ꯃꯌꯥꯝ, ꯉꯁꯤꯒꯤ ꯚꯤꯗꯤꯑꯣ ꯑꯁꯤꯗꯤ ꯁꯤꯕ ꯆꯤꯡ ꯆꯠꯄꯒꯤ ꯚꯤꯗꯤꯑꯣ ꯑꯣꯏꯗꯣꯏꯅꯤ꯫ ꯁꯤꯕ ꯆꯤꯡꯁꯦ ꯂꯩꯍꯧ ꯂꯩꯄꯣꯛ ꯆꯤꯡ, ꯁꯤꯕ ꯆꯤꯡ ꯍꯥꯏꯅ ꯈꯪꯅꯩ ꯁꯝꯂꯞꯅ꯫ ꯑꯗꯣ ꯀꯨꯝꯁꯤ ꯀꯨꯝꯖꯥꯒꯤ ꯉꯁꯤꯁꯦ ꯇꯥꯔꯦ꯫ ꯑꯗꯣ ꯃꯃꯥꯡ ꯆꯍꯤꯗꯤ ꯇꯥꯍꯧꯗ꯭ꯔꯦ, 2022ꯗ ꯑꯩ ꯆꯠꯂꯨꯏ꯫ ꯍꯟꯗꯛꯀ ꯑꯍꯨꯝꯁꯨꯕ ꯑꯣꯏꯗꯣꯏꯅꯤ꯫ ꯃꯌꯥꯝ, ꯉꯁꯤꯒꯤ ꯚꯤꯗꯤꯑꯣ ꯑꯁꯤꯗ ꯎꯠꯆꯔꯛꯇꯣꯏꯁꯦ ꯑꯩ ꯂꯥꯏ ꯈꯨꯔꯝꯕ, ꯑꯗꯨꯗꯒꯤ ꯄꯥꯔꯛ ꯃꯅꯨꯡ ꯆꯪꯕ, ꯀꯣꯏꯕ, ꯑꯗꯣ ꯃꯤ ꯃꯌꯥꯝꯁꯨ ꯂꯥꯛꯀꯅꯤ ꯈꯟꯖꯩ꯫ ꯑꯗꯣ ꯍꯧꯖꯤꯛꯀꯤ ꯁꯤꯕ ꯆꯤꯡ ꯍꯥꯏꯁꯦ ꯁꯨꯅꯥꯏ ꯇꯥꯎꯟꯗꯒꯤ ꯀꯤꯂꯣꯃꯤꯇꯔ 1 ꯆꯠꯂꯒ ꯂꯩꯕ ꯅꯤꯌꯥꯔ MCD college ꯃꯅꯥꯛꯇꯅꯤ꯫ ꯑꯗꯣ ꯃꯌꯥꯝ ꯌꯦꯡꯃꯤꯟꯅꯁꯤ ꯚꯤꯗꯤꯑꯣꯁꯦ ꯂꯣꯏꯐꯧ꯫ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯨ ꯉꯁꯤꯒꯤ ꯚꯤꯗꯤꯑꯣꯁꯦ꯫ ꯃꯊꯪ ꯃꯊꯪ ꯑꯗꯨꯝ ꯄꯥꯡꯊꯣꯛꯇꯨꯅ ꯑꯩꯈꯣꯏ ꯍꯧꯖꯤꯛ ꯅꯨꯃꯤꯠ ꯇꯪꯈꯥꯏ ꯆꯜꯂꯛꯂꯦ꯫ ꯑꯗꯨꯅ ꯑꯩꯈꯣꯏ ꯀꯨꯝꯁꯤꯁꯨ ꯇꯦꯛꯇ ꯀꯥꯏꯗꯅ ꯄꯥꯡꯊꯣꯛꯆꯒꯦ ꯃꯄꯨꯗ ꯅꯤꯖꯔꯤ꯫ ꯑꯁꯤꯒꯨꯝꯂꯕ ꯑꯩꯈꯣꯏ ꯆꯍꯤꯒꯤ ꯄꯥꯡꯊꯣꯛꯄ ꯂꯥꯛꯂꯤꯕ ꯑꯁꯤꯕꯨ ꯑꯩꯈꯣꯏ ꯃꯌꯥꯝ ꯑꯃꯠꯇ ꯑꯣꯏꯗꯨꯅ, ꯑꯃꯠꯇ ꯑꯣꯏꯔꯒ ꯑꯃꯗꯤ ꯃꯌꯥꯝꯒꯤ ꯌꯨꯅꯤꯇꯤꯅ ꯑꯁꯤ ꯄꯥꯡꯊꯣꯛꯆꯕꯅꯤ, ꯃꯌꯥꯝꯒꯤ ꯊꯧꯖꯥꯜꯗꯒꯤꯅꯤ꯫ ꯑꯁꯤꯒꯨꯝꯕ ꯁꯤꯡꯕꯁꯨ ꯑꯩꯈꯣꯏ ꯎꯃꯪ ꯂꯥꯏ ꯉꯥꯛꯇꯨꯅ ꯄꯥꯡꯊꯣꯛꯆꯔꯤ꯫ ꯁꯤꯕ ꯆꯤꯡꯗ, ꯁꯤꯕ ꯆꯤꯡꯗ ꯑꯍꯥꯟꯕ ꯎꯅꯈꯤꯕ꯫ ꯁꯤꯕ ꯆꯤꯡꯗ ꯑꯍꯥꯟꯕ ꯎꯅꯈꯤꯕ꯫ ꯃꯃꯣꯟꯇ ꯅꯣꯛꯄ ꯁꯛꯍꯦꯟꯕ ꯄꯥꯈꯪꯗꯣ꯫ ꯃꯃꯣꯟꯇ ꯅꯣꯛꯄ ꯁꯛꯍꯦꯟꯕ ꯄꯥꯈꯪꯗꯣ꯫ ꯈꯣꯏꯔꯥꯛꯄ ꯏꯔꯦꯜꯗꯁꯨ ꯊꯥꯖꯗꯅ ꯊꯦꯡꯅꯈꯤ꯫ ꯈꯣꯏꯔꯥꯛꯄ ꯏꯔꯦꯜꯗꯁꯨ ꯊꯥꯖꯗꯅ ꯊꯦꯡꯅꯈꯤ꯫ ꯉꯁꯤꯅ ꯚꯨꯕꯣꯟ ꯕꯥꯔꯨꯅꯤ ꯂꯩꯃꯥꯡꯁꯤꯗ꯫ ꯉꯁꯤꯅ ꯚꯨꯕꯣꯟ ꯕꯥꯔꯨꯅꯤ ꯂꯩꯃꯥꯡꯁꯤꯗ꯫ ꯚꯥꯏ꯫ ꯏꯕꯥꯏꯒ ꯐꯪꯅꯔꯦ꯫ ꯑꯗꯨꯅ ꯏꯆꯦ ꯂꯩꯔꯦ꯫ ꯑꯩꯈꯣꯏꯒꯤ ꯏꯅꯥꯎꯁꯤꯒꯤ ꯆꯦꯅꯦꯜꯁꯤꯕꯨ ꯃꯌꯥꯝ ꯐꯨꯜ ꯁꯞꯄꯣꯔꯠ ꯇꯧꯕꯤꯌꯨꯀꯣ, ꯁꯕꯁꯀ꯭ꯔꯥꯏꯕ ꯇꯧꯕꯤꯌꯨ꯫ ꯌꯥꯝ ꯅꯨꯡꯉꯥꯏꯕꯅꯤꯀꯣ, ꯌꯥꯝ ꯀꯩꯅꯣ ꯑꯣꯏꯕꯅꯦꯕ, ꯑꯦꯟꯇꯔꯇꯦꯟ ꯑꯣꯏꯕꯅꯦꯕꯀꯣ꯫ ꯑꯗꯣ ꯃꯌꯥꯝ ꯀꯩꯗꯧꯅꯤ, ꯑꯩꯈꯣꯏ ꯃꯁꯦꯟꯅ ꯁꯞꯄꯣꯔꯠ ꯇꯧꯗ꯭ꯔꯗꯤ ꯀꯅꯥ ꯇꯧꯗꯣꯏꯅꯣ ꯅꯠꯇ꯭ꯔꯥ? ꯃꯌꯥꯝ ꯏꯕꯥꯏ ꯐꯪꯅꯔꯦ꯫ ꯃꯌꯥꯝ, ꯑꯩꯈꯣꯏ ꯏꯆꯦꯒꯤ ꯆꯦꯅꯦꯜ ꯂꯩꯕꯅꯤ꯫ ꯃꯌꯥꯝ ꯈꯪꯅꯔꯝꯃꯅꯤ, ꯃꯌꯥꯝ ꯁꯞꯄꯣꯔꯠ ꯇꯧꯕꯤꯌꯨ꯫ ꯏꯆꯦ ꯐꯪꯅꯔꯦ꯫ ꯈꯪꯗ꯭ꯔꯕ? ꯑꯩ ꯃꯈꯥꯗ ꯉꯥꯛꯇꯪ ꯀꯣꯏꯔꯨꯒꯦ꯫ ꯑꯗꯨꯝ ꯍꯜꯂꯅꯤ꯫ ꯁꯤꯕ ꯆꯤꯡꯗ, ꯁꯤꯕ ꯆꯤꯡꯗ ꯑꯍꯥꯟꯕ ꯎꯅꯈꯤꯕ, ꯁꯤꯕ ꯆꯤꯡꯗ ꯑꯍꯥꯟꯕ ꯎꯅꯈꯤꯕ꯫ ꯋꯥꯡꯂꯦꯝ ꯌꯥꯡꯂꯦꯝ ꯖꯨꯔꯥ ꯒꯣꯜ 210꯫ ꯇꯥꯏꯁꯟ, ꯀꯩ ꯀꯩꯅꯣ ꯈꯔ ꯍꯥꯏꯔꯝꯃꯨꯅꯦ ꯑꯩ ꯆꯦꯅꯦꯜ ꯃꯔꯝꯗ꯫ ꯅꯥꯎꯇꯝ, ꯅꯥꯎꯇꯣꯟ꯫ ꯆꯦꯅꯦꯜ, ꯑꯩ ꯆꯦꯅꯦꯜ ꯃꯤꯡꯗꯣ MS Cachar. MS Cachar. ꯃꯤꯡꯒꯗꯤ ꯅꯩꯔꯦ꯫ ꯃꯌꯥꯝ ꯑꯩꯈꯣꯏ MS ꯀꯁꯥꯔꯒꯤ ꯆꯦꯅꯦꯜ ꯑꯁꯤꯕꯨ ꯁꯕꯁꯀ꯭ꯔꯥꯏꯕ ꯇꯧꯁꯜꯂꯣ꯫ ꯕꯦꯜ ꯑꯥꯏꯀꯟ ꯕꯇꯟ ꯅꯝꯃꯣ꯫ ꯅꯨꯡꯉꯥꯏꯕ ꯀꯟꯇꯦꯟ ꯄꯅꯤ ꯃꯈꯥ ꯇꯥꯅ ꯑꯗꯨꯅ ꯃꯌꯥꯝꯅ ꯑꯩꯈꯣꯏ ꯄꯥꯔꯇꯤ ꯌꯥꯎ ꯇꯥꯔꯗꯤ ꯃꯌꯥꯝ ꯀꯤꯁꯟꯒꯤ ꯆꯦꯅꯦꯜꯁꯨ ꯂꯩꯕꯅꯤ, ꯏꯔꯣꯝ ꯀꯤꯁꯟ꯫ ꯆꯨꯝꯕ꯭ꯔꯣ? ꯏꯔꯣꯝ ꯀꯤꯁꯟ ꯍꯥꯏꯅ ꯂꯩꯕꯅꯤ, ꯃꯥꯏ ꯆꯦꯅꯦꯜ ꯐꯖꯅ ꯊꯥꯒꯠꯄꯅꯤ, ꯌꯦꯡꯕꯗ ꯅꯨꯡꯉꯥꯏꯕꯅꯤ꯫ ꯃꯌꯥꯝ ꯃꯥꯏ ꯆꯦꯅꯦꯜꯗꯤ ꯐꯖꯕꯅꯤ, ꯐꯖ ꯐꯖꯕ ꯀꯟꯇꯦꯟ ꯊꯥꯒꯠꯄꯅꯤ꯫ ꯑꯩꯒꯤ ꯏꯌꯥꯝꯕꯒꯤ MS Cachar ꯍꯥꯏꯔꯤꯕ ꯆꯦꯅꯦꯜꯁꯦ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ, ꯑꯗꯨꯒ ꯁꯞꯄꯣꯔꯠꯁꯨ ꯑꯗꯨꯝ ꯇꯧꯕꯤꯌꯨꯀꯣ꯫ ꯚꯤꯗꯤꯑꯣ ꯊꯥꯒꯠꯄ ꯈꯨꯗꯤꯡꯃꯛ ꯂꯣꯏꯅ ꯁꯕꯁꯀ꯭ꯔꯥꯏꯕ ꯇꯧꯕꯤꯔꯝꯃꯣ, ꯑꯗꯨꯒ ꯁꯞꯄꯣꯔꯠ ꯇꯧꯕꯤꯔꯝꯃꯣ, ꯂꯣꯏꯅ ꯌꯦꯡꯕꯤꯌꯨ ꯂꯣꯏꯕ ꯐꯥꯎꯕ꯫ ꯑꯗꯨꯒ ꯕ꯭ꯔꯣ ꯌꯥꯝ ꯄꯨꯟꯅ ꯍꯥꯏꯖꯅꯤꯡꯕ ꯍꯥꯏ꯫ ꯃꯌꯥꯝ ꯏꯅꯥꯎꯁꯤꯡꯒꯤ ꯆꯦꯅꯦꯜꯁꯨ ꯁꯕꯁꯀ꯭ꯔꯥꯏꯕ ꯇꯧꯕꯤꯔꯝꯃꯣ꯫ ꯑꯩꯈꯣꯏꯒꯤ ꯃꯤꯡꯗꯣ ꯔꯣꯁꯟ ꯃꯩꯇꯩ ꯕ꯭ꯂꯣꯒꯁ꯫ ꯉꯁꯤ ꯁꯤꯕ ꯆꯤꯡꯗ ꯐꯪꯅꯔꯦ꯫ ꯍꯔꯥꯎꯖꯔꯦ ꯉꯁꯤ ꯏꯅꯥꯎ ꯎꯅꯕ ꯐꯪꯖꯔꯦ꯫ Thank you. Tyson. ꯌꯥꯏꯐꯔꯦ꯫ ꯑꯩꯈꯣꯏꯒꯤ ꯀꯦꯟꯗꯜ ꯊꯥꯡꯂꯤꯕꯁꯤꯡ ꯑꯁꯤ ꯍꯩ꯫ ꯑꯣ, ꯌꯨꯇꯨꯕꯔ꯫ ꯍꯩ꯫ ꯌꯨꯇꯨꯕꯔ꯫ ꯏꯁꯤꯡ ꯌꯥꯎꯔꯛꯄ꯭ꯔꯣ? ꯍꯣꯏ꯫ ꯁꯤꯒ ꯚꯤꯗꯤꯑꯣ ꯂꯥꯛꯆꯔ, ꯚꯤꯗꯤꯑꯣ ꯀꯥꯞꯁꯤꯅ꯫ ꯀꯅꯥ ꯀꯅꯥ ꯂꯥꯛꯀꯦ? ꯅꯪꯅ ꯄꯤꯔꯛꯀꯅꯨ꯫ ꯆꯠ, ꯆꯠꯂꯥ꯫ ꯃꯤ ꯇꯤꯟꯗꯦꯅꯦ꯫ ꯃꯤ ꯋꯥꯠꯂꯤ꯫ ꯗꯨꯀꯥꯟ ꯐꯪꯒꯅꯤ ꯂꯥꯛꯑꯣꯅꯦ꯫ ꯍꯣꯏ꯫ ꯐꯪꯒꯅꯤ ꯀꯩꯅꯣ꯫ ꯁꯤꯕ ꯆꯤꯡꯗ, ꯁꯤꯕ ꯆꯤꯡꯗ ꯑꯍꯥꯟꯕ ꯎꯅꯈꯤꯕ꯫ ꯁꯤꯕ ꯆꯤꯡꯗ ꯑꯍꯥꯟꯕ ꯎꯅꯈꯤꯕ꯫ ꯃꯃꯣꯟꯇ ꯅꯣꯛꯄ ꯁꯛꯍꯦꯟꯕ ꯄꯥꯈꯪꯗꯣ꯫ ꯃꯃꯣꯟꯇ ꯅꯣꯛꯄ ꯁꯛꯍꯦꯟꯕ ꯄꯥꯈꯪꯗꯣ꯫ ꯈꯣꯏꯔꯥꯛꯄ ꯏꯔꯦꯜꯗꯁꯨ꯫ ꯁꯥꯟꯇ꯫ ꯌꯦꯡꯉꯣ꯫ ꯁꯦ ꯂꯥꯎꯅꯦ꯫ ꯅꯨꯡꯉꯥꯏꯕ꯭ꯔꯣ, ꯅꯨꯡꯉꯥꯏꯕ꯭ꯔꯣ? ꯗꯥ ꯕꯤꯁꯥꯜ, ꯍꯟꯗꯛ ꯆꯍꯤꯁꯦ ꯃꯃꯥꯡ ꯆꯍꯤꯗꯒꯤ ꯍꯦꯟꯅ ꯃꯤ ꯌꯥꯝꯕ꯭ꯔꯥ ꯍꯥꯏꯅ ꯈꯜꯂꯤ꯫ ꯃꯃꯥꯡ ꯆꯍꯤ ꯇꯧꯍꯧꯗꯕꯅꯤꯅ 2022ꯗ ꯇꯧꯔꯦ꯫ ꯆꯍꯤ ꯑꯃ ꯂꯦꯞꯄ ꯃꯇꯨꯡꯗ ꯍꯟꯗꯛ ꯆꯍꯤ ꯇꯧꯔꯤꯅꯤ꯫ ꯑꯗꯣ ꯀꯩ ꯍꯥꯏꯅꯤꯡꯉꯤ ꯗꯥ ꯕꯤꯁꯥꯜꯒꯤ ꯋꯥꯈꯜꯗꯒꯤ? ꯍꯟꯗꯛꯀꯤ ꯆꯍꯤꯁꯦ ꯑꯦꯛꯆꯨꯋꯦꯂꯤ ꯍꯥꯏꯔꯒꯗꯤ ꯃꯃꯥꯡꯒꯤ ꯆꯍꯤꯗꯤ ꯑꯩꯈꯣꯏꯒꯤ ꯃꯅꯤꯄꯨꯔꯒꯤ ꯏꯔꯥꯡ ꯑꯣꯏꯅ ꯇꯧꯍꯧꯗ꯭ꯔꯦꯀꯣ꯫ ꯑꯗꯨꯒ ꯍꯟꯗꯛꯀꯤ ꯆꯍꯤ ꯇꯧꯕꯁꯤꯒ ꯈꯤꯇꯪ ꯃꯤ ꯋꯥꯠꯂꯤ ꯍꯥꯏꯇꯥꯔꯦ꯫ ꯃꯃꯥꯡ ꯑꯩ 2022ꯗ ꯇꯧꯈꯤꯕꯗꯣ, 2024ꯗ ꯃꯤ ꯈꯤꯇꯪ ꯋꯥꯠꯂꯤ꯫ ꯑꯗꯨꯁꯨ ꯅꯨꯡꯉꯥꯏ꯫ ꯃꯤ ꯈꯤꯇꯪ ꯚꯤꯔ ꯑꯣꯏꯗꯕꯁꯤꯅ ꯑꯩꯈꯣꯏ ꯃꯌꯥꯝ ꯀꯣꯝꯃꯤꯁꯦ꯫ ꯑꯩꯒꯤ ꯏꯃꯥꯟꯅꯕꯁꯤꯡꯒ ꯌꯦꯡꯉꯣ, ꯃꯁꯛ ꯐꯖꯕ ꯃꯌꯥꯝ ꯂꯩꯔꯦ꯫ ꯑꯗꯣ ꯏꯅꯥꯎ ꯑꯣꯏꯒꯦꯔꯥ, ꯌꯦꯡꯉꯨꯁꯦ꯫ ꯁꯤꯗꯁꯨ ꯅꯪ ꯍꯥꯏꯅꯤꯡꯕꯗꯣ ꯍꯥꯏꯌꯨꯅꯦ ꯅꯪꯁꯨ꯫ ꯑꯩ ꯍꯥꯏꯅꯤꯡꯕꯗꯤ ꯀꯩꯁꯨ ꯂꯩꯇꯦ, ꯌꯥꯝꯅ ꯅꯨꯡꯉꯥꯏ꯫ ꯍꯥꯏꯗꯤ ꯂꯥꯏ ꯈꯨꯔꯨꯝꯕꯗꯁꯨꯅꯦ, ꯃꯃꯥꯡꯗ ꯑꯩꯅ ꯂꯥꯛꯑꯝꯕꯗꯨꯒꯩꯁꯨ ꯍꯟꯗꯛꯀꯤꯅ ꯍꯦꯜꯂꯤ ꯅꯨꯡꯉꯥꯏꯕ꯫ ꯏꯌꯥꯝꯕ ꯍꯟꯗꯛꯀ ꯁꯨꯔ ꯀꯌꯥꯔꯛ ꯑꯣꯏꯔꯦ ꯑꯩ ꯂꯥꯛꯄ? ꯁꯤꯁꯦ ꯑꯍꯨꯝꯂꯛ ꯁꯨꯕꯅꯦ ꯍꯟꯗꯛꯀꯤꯁꯦ꯫ ꯑꯣ, ꯑꯩꯒ ꯃꯥꯟꯅꯩ ꯑꯗꯨꯗꯤ꯫ ꯑꯩ ꯃꯃꯥꯡꯗꯁꯨ 2019ꯗ ꯑꯃꯨꯛ ꯂꯥꯛꯑꯝꯃꯦ꯫ ꯑꯣ꯫ 19ꯗꯁꯨ ꯑꯃꯨꯛ ꯂꯥꯛꯑꯝꯃꯦ꯫ ꯑꯣꯀꯦ, ꯑꯣꯀꯦ꯫ ꯃꯤ ꯑꯗꯨꯝ ꯇꯤꯟꯒꯤ ꯍꯟꯗꯛꯀꯤꯁꯤꯅ ꯈꯔ ꯋꯥꯠꯄ ꯑꯗꯨꯃꯥꯏꯅ ꯇꯧꯋꯦ꯫ ꯈꯔ ꯋꯥꯠꯂꯦ꯫ Thank you, thank you. ꯗꯥ ꯕꯤꯁꯥꯜ, ꯑꯇꯩꯗꯤ ꯀꯩ ꯍꯥꯏꯅꯤꯡꯉꯤ? ꯑꯇꯩꯗꯤ ꯀꯩ ꯍꯥꯏꯅꯤ, ꯑꯩꯈꯣꯏꯒꯤ ꯀꯁꯥꯔ ꯏꯆꯤꯜ ꯏꯅꯥꯎ ꯃꯌꯥꯝ ꯂꯥꯛꯑꯦ, ꯅꯪꯁꯨ ꯂꯥꯛꯑꯦ, ꯏꯅꯥꯎ ꯃꯌꯥꯝ ꯂꯥꯛꯑꯦ, ꯑꯇꯩꯅ ꯃꯊꯛꯇ ꯂꯥꯏ ꯈꯨꯔꯨꯝꯍꯧꯔꯤ, ꯑꯗꯨꯁꯨ ꯇꯞ ꯇꯞꯅ ꯂꯣꯏ ꯌꯥꯎꯔꯛꯀꯅꯤ ꯚꯤꯗꯤꯑꯣꯗ꯫ ꯑꯩꯈꯣꯏ ꯃꯌꯥꯝ ꯄꯨꯟꯕꯁꯤꯅꯦ ꯅꯨꯡꯉꯥꯏꯕ ꯍꯥꯏꯁꯦ꯫ ꯃꯍꯥꯗꯦꯕꯅ ꯑꯩꯈꯣꯏ ꯃꯌꯥꯝꯗ ꯕꯣꯔ ꯆꯥꯟꯕꯤꯕ ꯑꯣꯏꯁꯅꯨ, ꯍꯟꯗꯛꯀꯤ ꯆꯍꯤ ꯑꯩꯈꯣꯏ ꯊꯕꯛ ꯆꯪꯕ ꯑꯣꯏꯔꯁꯅꯨ꯫ ꯊꯥꯒꯠꯆꯔꯤ꯫ ꯌꯥꯏꯐꯔꯦ, ꯌꯥꯏꯐꯔꯦ, ꯌꯥꯏꯐꯔꯦ꯫ ꯀꯁꯥꯔ ꯌꯨꯠꯅ ꯌꯥꯏꯐꯔꯦ꯫ ꯁꯤꯕ ꯆꯤꯡꯗ, ꯁꯤꯕ ꯆꯤꯡꯗ ꯑꯍꯥꯟꯕ ꯊꯦꯡꯅꯈꯤꯕ꯫ ꯁꯤꯕ ꯆꯤꯡꯗ